ꯀꯨꯝꯖꯥ 2024ꯒꯤ ꯃꯥꯔꯆ 8ꯗ ꯂꯩꯉꯥꯛꯅ ꯊꯣꯛꯈꯤꯕ ꯑꯣꯔꯗꯔ ꯑꯃꯅ ꯈꯟꯈꯤꯕ ꯈꯥ ꯊꯤꯅꯨꯡꯒꯩ ꯒ꯭ꯔꯥꯝ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤꯅ ꯒ꯭ꯔꯥꯝ ꯄꯟꯆꯥꯌꯠ ꯑꯁꯤꯒꯤ ꯃꯤꯌꯥꯝꯒꯤ ꯑꯣꯏꯕ ꯊꯕꯛ ꯊꯧꯔꯝ ꯑꯃꯠꯇ ꯄꯥꯡꯊꯣꯛꯇ꯭ꯔꯦ ꯍꯥꯏꯅ ꯒ꯭ꯔꯥꯝ ꯄꯟꯆꯥꯌꯠ ꯑꯁꯤꯒꯤ ꯃꯤꯌꯥꯝꯅ ꯄꯦꯟꯗꯕ ꯐꯣꯡꯗꯣꯛꯅꯔꯛꯂꯤ꯫ ꯈꯥ ꯊꯤꯅꯨꯡꯒꯩ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯀꯥꯡꯁꯣꯏꯕꯤ ꯃꯄꯥꯜꯗ ꯄꯥꯎꯃꯤꯁꯤꯡꯒ ꯎꯅꯕ ꯑꯃꯗ ꯑꯁꯦꯝ ꯁꯛꯍꯦꯟꯁꯅꯥ ꯀꯧꯕꯤ ꯅꯨꯄꯤ ꯑꯃꯅ ꯍꯥꯏ, ꯈꯥ ꯊꯤꯅꯨꯡꯒꯩ ꯒ꯭ꯔꯥꯝ ꯄꯟꯆꯥꯌꯠꯀꯤ ꯄꯥꯏꯈꯠꯀꯗꯕ ꯊꯕꯛ ꯊꯧꯔꯝꯁꯤꯡ ꯑꯦꯗꯃꯤꯅꯤꯁꯇ꯭ꯔꯦꯇꯤꯚ ꯀꯃꯤꯇꯤꯒꯤ ꯃꯤꯑꯣꯏꯁꯤꯡꯅ ꯂꯅꯥꯏ ꯑꯣꯏꯅ ꯏꯃꯨꯡ ꯃꯅꯨꯡꯗ ꯃꯤꯡ ꯄꯥꯟꯁꯤꯟꯗꯨꯅ ꯂꯩꯔꯦ꯫ ꯂꯥꯏꯟ ꯗꯤꯄꯥꯔꯠꯃꯦꯟꯠꯀꯤ ꯃꯈꯥꯗ ꯅꯨꯃꯤꯠ 25ꯅꯤ ꯖꯣꯕ ꯀꯥꯔꯗꯀꯤ ꯊꯕꯛ ꯁꯨꯈꯤꯕ ꯑꯗꯨꯁꯨ ꯉꯁꯤ ꯐꯥꯎꯕ ꯁꯦꯜ ꯑꯃꯠꯇ ꯄꯤꯊꯣꯛꯇꯅ ꯂꯩꯔꯤꯉꯩ ꯆꯩꯔꯛꯇ ꯑꯦꯗꯃꯤꯅꯤꯁꯇ꯭ꯔꯦꯇꯤꯚ ꯀꯃꯤꯇꯤꯅ ꯅꯨꯃꯤꯠ 10ꯅꯤ ꯁꯨꯕꯗ ꯉꯥꯏꯔꯤꯉꯩꯗ ꯃꯤꯑꯣꯏ 160ꯒꯤ ꯃꯊꯛꯇ ꯂꯣꯟꯅ ꯃꯁꯥ ꯃꯁꯥꯒꯤ ꯏꯃꯨꯡ ꯃꯅꯨꯡ ꯈꯛꯇꯒꯤ ꯈꯜꯂꯒ ꯑꯦꯛꯁꯇ꯭ꯔꯥ ꯑꯣꯏꯅ ꯅꯨꯃꯤꯠ 25 25ꯅꯤꯒꯤ ꯆꯦ ꯆꯥꯡ ꯊꯥꯖꯤꯜꯂꯒ ꯂꯨꯄꯥ ꯂꯥꯈ 10ꯒꯤ ꯃꯊꯛꯇ ꯁꯦꯜ ꯂꯧꯊꯣꯛꯅꯕ ꯍꯣꯠꯅꯗꯨꯅ ꯂꯩꯔꯝꯂꯦ꯫ ꯒ꯭ꯔꯥꯝ ꯄꯟꯆꯥꯌꯠ ꯑꯁꯤꯒꯤ ꯃꯅꯨꯡ ꯆꯟꯅ ꯃꯃꯥꯡꯗ ꯊꯕꯛ ꯁꯨꯕ ꯂꯣꯏꯈ꯭ꯔꯕ ꯃꯐꯝ ꯀꯌꯥꯁꯨ ꯑꯦꯗꯃꯤꯅꯤꯁꯇ꯭ꯔꯦꯇꯤꯚ ꯀꯃꯤꯇꯤ ꯑꯁꯤꯅ ꯅꯧꯅ ꯊꯕꯛ ꯁꯨꯅꯕ ꯍꯥꯞꯆꯤꯜꯂꯒ ꯊꯕꯛ ꯑꯃꯠꯇ ꯁꯨꯗꯅ ꯁꯦꯜ ꯂꯧꯊꯣꯛꯇꯨꯅ ꯂꯩꯔꯦ꯫ ꯃꯔꯝ ꯑꯗꯨꯅ ꯑꯁꯤꯒꯨꯝꯕ ꯑꯦꯗꯃꯤꯅꯤꯁꯇ꯭ꯔꯦꯇꯤꯚ ꯀꯃꯤꯇꯤ ꯑꯁꯤ ꯃꯔꯤ ꯂꯩꯅꯕꯁꯤꯡꯅ ꯂꯧꯊꯣꯛꯄꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ Construction of poultry shed of N Loken Singh of Ward number 1. Construction of poultry shelter of N Binibala Devi of Thanglai, Ward number 1. Construction of poultry shelter of N Robinson of Thanglai, Ward number 1. ꯍꯥꯏꯔꯤꯕ ꯊꯕꯛ ꯋꯥꯛ ꯑꯁꯤꯒꯤ ꯊꯕꯛ ꯑꯍꯨꯝꯁꯦ ꯏꯟꯗꯤꯕꯤꯖꯨꯋꯦꯜ ꯑꯣꯏꯅ ꯆꯦꯌꯔꯃꯦꯟ ꯑꯣꯏꯔꯤꯕ ꯑꯦꯟ ꯔꯃꯥꯅꯟꯗ ꯁꯤꯡꯒꯤ ꯅꯨꯄꯤ, ꯃꯅꯥꯎꯅꯨꯄꯥ ꯑꯃꯗꯤ ꯃꯆꯥꯅꯨꯄꯥꯗ ꯍꯥꯞꯆꯤꯜꯂꯦ꯫ ꯍꯥꯏꯔꯤꯕꯁꯤꯡ ꯑꯁꯤ ꯋꯥꯔꯗ ꯅꯝꯕꯔ 3ꯒꯤ ꯃꯤꯑꯣꯏ ꯉꯥꯛꯇꯅꯤ꯫ ꯑꯗꯨꯒ ꯍꯥꯏꯔꯤꯕ ꯋꯥꯔꯗ ꯅꯝꯕꯔ 1ꯒꯤ ꯃꯤꯡ ꯁꯤꯖꯤꯟꯅꯔꯒ ꯍꯥꯞꯆꯤꯜꯂꯝꯃꯤ꯫ ꯍꯥꯏꯔꯤꯕ ꯋꯥꯔꯗ ꯑꯁꯤꯒꯤ ꯊꯕꯛꯁꯤꯡ ꯈꯨꯗꯤꯡꯃꯛ ꯃꯥꯒꯤ ꯏꯃꯨꯡ ꯃꯅꯨꯡꯗ ꯍꯥꯞꯆꯤꯜꯂꯒ ꯂꯩꯔꯦ꯫ ꯑꯁꯤꯗꯁꯨ ꯅꯠꯇꯅ ꯅꯔꯦꯒꯥꯒꯤ ꯊꯕꯛ ꯍꯥꯟꯅ ꯁꯨꯈ꯭ꯔꯕ ꯊꯕꯛ ꯃꯐꯝꯁꯤꯡꯗ ꯍꯟꯖꯤꯟ ꯍꯟꯖꯤꯟꯅ ꯍꯥꯞꯆꯤꯟꯗꯨꯅ ꯄꯩꯁꯥ ꯂꯧꯊꯣꯛꯅꯕ ꯍꯣꯠꯅꯔꯦ꯫